ꯍꯥꯏ ꯃꯌꯥꯝ, ꯃꯃꯤ ꯍꯣꯞꯁꯇ ꯃꯌꯥꯝꯕꯨ ꯏꯀꯣꯡ ꯅꯣꯡꯅ ꯈꯨꯔꯨꯝꯖꯔꯤ꯫ ꯑꯩꯒꯤ ꯏꯆꯤꯟ ꯏꯅꯥꯎ ꯃꯌꯥꯝ ꯑꯃ ꯉꯁꯤ ꯏꯃꯥ ꯃꯅꯤꯄꯨꯔꯒꯤꯗꯃꯛꯇ ꯆꯠꯂꯤ꯫ ꯉꯁꯤ ꯉꯔꯥꯡꯁꯨ ꯃꯣꯏ ꯑꯅꯤ ꯑꯍꯨꯝ ꯁꯤꯗꯅ ꯇꯧꯔꯤ ꯀꯣ꯫ ꯑꯗꯨꯗꯒꯤꯁꯨ ꯍꯦꯟꯅ ꯍꯦꯟꯅ ꯃꯌꯥꯝ ꯑꯃ ꯁꯤꯈ꯭ꯔꯦ ꯃꯃꯥꯡꯗꯀꯣ꯫ ꯊꯋꯥꯏꯁꯦ ꯑꯗꯨꯛꯀꯤ ꯃꯇꯤꯛ ꯅꯨꯡꯉꯥꯏꯇꯦꯀꯣ꯫ ꯑꯗꯨꯕꯨ ꯃꯅꯤꯄꯨꯔꯗ ꯂꯩꯔꯤꯕ ꯏꯆꯤꯟ ꯏꯅꯥꯎ, ꯑꯗꯩꯗꯤ ꯀꯪꯂꯩꯆꯥ ꯃꯥꯒꯤ ꯃꯃꯥꯒꯤ ꯏ ꯄꯣꯛꯏꯕ, ꯈꯪꯕ, ꯁꯂꯥꯏ ꯇꯔꯦꯠꯀꯤ ꯏ ꯄꯣꯛꯏꯕ, ꯍꯌꯦꯡꯗꯤ ꯀꯩꯅꯣ ꯍꯥꯏꯀꯥꯟꯗ ꯃꯅꯤꯄꯨꯔ ꯒꯚꯔꯟꯃꯦꯟꯅ ꯆꯦꯡ ꯌꯦꯟꯕꯒꯤ ꯇꯥꯏꯞꯇ, ꯈꯪꯕ, ꯑꯗꯩꯗꯤ ꯃꯅꯤꯄꯨꯔ ꯒꯚꯔꯟꯃꯦꯟꯅ ꯀꯩꯅꯣꯝ ꯄꯤꯕꯒꯤ ꯑꯙꯥꯔ ꯀꯥꯔꯗ ꯑꯃ, ꯗꯣꯀꯨꯃꯦꯟ ꯑꯃ ꯁꯥꯕ, ꯑꯗꯨ ꯂꯧꯍꯧꯗ꯭ꯔꯒꯗꯤ ꯌꯥꯔꯔꯣꯏꯅ ꯀ꯭ꯌꯨꯗ, "ꯑꯁ, ꯑꯩꯒꯤꯗꯣ, ꯑꯩꯒꯤꯗꯣꯅ" ꯁꯣꯝꯗ ꯆꯦꯟꯁꯤꯟꯒꯗꯧꯕ ꯃꯌꯥꯝ ꯂꯩꯌꯦꯕ, ꯈꯪꯉꯕ? ꯑꯗꯨꯒ ꯃꯃꯥ ꯂꯩꯕꯥꯛꯄꯨ ꯉꯥꯛꯀꯗꯧꯕ, ꯃꯃꯥ ꯂꯩꯕꯥꯛꯄꯨ ꯑꯦꯄ꯭ꯔꯤꯁꯤꯌꯦꯠ ꯇꯧꯒꯗꯧꯕ ꯀꯅꯥꯝ ꯊꯣꯛꯇꯦꯕ ꯉꯁꯤꯕꯨ꯫ ꯑꯃꯅꯤ ꯈꯛꯇꯪꯅꯤ ꯊꯣꯛꯏꯁꯦ꯫ ꯂꯥꯏꯔꯕ ꯃꯆꯥ, ꯅꯣꯡꯃꯒꯤ ꯁꯨꯔꯒ ꯇꯥꯜꯂꯒ ꯆꯥꯕ ꯉꯝꯗꯕ, ꯑꯗꯩꯗꯤ ꯆꯥꯖꯔꯨꯕ, ꯑꯗꯩꯗꯤ ꯑꯗꯨꯒꯨꯝꯕ ꯃꯤ ꯉꯥꯛꯇꯅꯤ ꯊꯣꯛꯏꯁꯦ꯫ ꯄꯩꯁꯥ ꯄꯥꯏꯕ, ꯑꯗꯩꯗꯤ ꯏꯅꯥꯛ ꯈꯨꯟꯕ ꯀꯅꯥꯝ ꯊꯣꯛꯇꯦꯕ꯫ ꯑꯗꯨꯕꯨ ꯗꯥꯎꯟ ꯑꯣꯏꯅ ꯇꯝꯕꯤꯌꯦꯕ, ꯈꯪꯕ? ꯃꯅꯤꯄꯨꯔꯒꯤ ꯀꯪꯂꯩꯆꯥ ꯃꯌꯥꯝꯅ, ꯅꯁꯥꯗꯣ ꯀꯪꯂꯩꯆꯥꯅꯦ, ꯅꯁꯥꯒꯤ ꯅꯌꯨꯝꯗ ꯂꯥꯏꯅꯤꯡꯊꯧ ꯏꯄꯥ ꯏꯕꯨꯡꯉꯣ ꯂꯥꯠꯂꯤꯗꯣ ꯐꯖꯅ ꯈꯣꯏꯔꯝꯃꯣ, ꯅꯄꯨꯛꯅꯤꯡ ꯆꯦꯠꯅ꯫ ꯐꯠꯇꯕ ꯇꯧꯔꯒꯗꯤꯅꯦ, ꯀꯩꯁꯨ ꯐꯪꯉꯣꯏ, ꯈꯪꯕ? ꯐꯠꯇꯕ ꯑꯗꯨꯝ ꯇꯧꯔ ꯆꯠꯀꯅꯤ, ꯈꯪꯕ? ꯑꯁꯦꯡꯕꯒꯤ ꯁꯤ ꯍꯥꯏ, ꯃꯃꯤ ꯍꯣꯞꯅ ꯁꯤꯃꯗꯤ ꯍꯥꯏꯖꯒꯦꯀꯣ ꯃꯌꯥꯝꯗ, ꯈꯪꯕ? ꯑꯗꯣ ꯉꯁꯤ ꯑꯩꯈꯣꯏꯒꯤ ꯏꯆꯥ ꯏꯁꯨ ꯂꯩꯔꯤꯕ ꯏꯅꯥꯎꯄꯥ, ꯑꯗꯩꯗꯤ ꯏꯌꯥꯝꯕ ꯃꯌꯥꯝꯁꯤꯅ, ꯏꯄꯥ ꯏꯄꯨ ꯃꯌꯥꯝꯁꯤꯅ ꯑꯩꯈꯣꯏꯒꯤ ꯃꯅꯤꯄꯨꯔꯁꯤꯕꯨ ꯀꯜꯍꯧꯗꯕ ꯌꯥꯗꯦ, ꯑꯗꯩꯗꯤ ꯊꯝꯍꯧꯗꯕ ꯌꯥꯗꯦ꯫ ꯑꯩꯈꯣꯏꯒꯤ ꯐ꯭ꯌꯨꯆꯔ, ꯑꯩꯈꯣꯏꯒꯤ ꯀꯩꯅꯣꯁꯦ, ꯑꯩꯈꯣꯏ ꯏꯁꯇ꯭ꯔꯦꯡ, ꯑꯩꯈꯣꯏꯒꯤ ꯂꯥꯏꯐ, ꯑꯩꯈꯣꯏ ꯄꯨꯟꯁꯤꯁꯦ ꯁꯦꯝꯍꯧꯗꯕ ꯌꯥꯗꯦꯅ ꯊꯝꯃꯤꯅꯦꯕ ꯑꯩꯈꯣꯏꯒꯤ ꯃꯅꯤꯄꯨꯔ ꯑꯅ ꯂꯩꯔꯤꯕ ꯃꯦꯞꯁꯦ, ꯈꯪꯉꯕ? ꯁꯤ ꯆꯨꯔꯆꯥꯟꯄꯨꯔꯒꯤꯅꯦ ꯍꯥꯏꯕ ꯌꯥꯗꯦ꯫ ꯆꯨꯔꯆꯥꯟꯄꯨꯔꯒꯤ ꯑꯉꯥꯎꯕ ꯈꯔ ꯊꯣꯛꯂꯛꯑꯒ, ꯑꯗꯩꯗꯤ ꯁꯤꯅꯦ ꯑꯁꯦꯡꯕꯅꯦ, ꯃꯊꯨꯟꯗ ꯃꯃꯩ ꯄꯥꯟꯗꯦ ꯍꯥꯏꯁꯦ, ꯈꯪꯕ? ꯄꯥꯟꯗꯕꯅꯦ꯫ ꯑꯩꯈꯣꯏꯁꯨ ꯑꯗꯨꯝ ꯍꯥꯏ ꯃꯃꯥꯡꯗ, "ꯅꯣꯏ ꯀꯩꯗꯧꯗꯣꯏꯅꯣ?" ꯍꯥꯏꯕ ꯄꯣꯠꯇꯣ, ꯈꯪꯕ? ꯑꯗꯣ ꯐ꯭ꯌꯨꯆꯔꯗ ꯑꯗꯨꯃꯥꯏꯅ ꯆꯠꯂꯕꯅꯤꯅ, ꯀꯩꯅꯣ ꯍꯥꯏꯀꯥꯟꯗ ꯑꯩꯈꯣꯏꯒꯤ ꯂꯩꯔꯤꯕ ꯏꯄꯥ ꯏꯄꯨ ꯃꯌꯥꯝꯁꯤꯅ ꯏꯆꯥꯉꯩꯗꯣ ꯀꯔꯝꯕ ꯋꯥꯈꯜ ꯆꯠꯂꯤ, ꯀꯔꯝꯕ ꯃꯐꯝꯗ ꯂꯩꯔꯤ ꯍꯥꯏꯕꯁꯨ ꯊꯝꯕꯤꯕ꯫ ꯉꯁꯤ ꯃꯃꯥ ꯂꯩꯕꯥꯛ ꯅꯤꯡꯕ ꯏꯆꯤꯟ ꯏꯅꯥꯎ ꯃꯌꯥꯝꯗꯨꯅ ꯉꯁꯤ ꯊꯣꯛꯂꯛꯑꯒ ꯇꯧꯔꯤ, ꯊꯦꯡꯅꯔꯤ, ꯂꯥꯟ ꯃꯌꯥꯝ ꯑꯃ ꯀꯟꯅ ꯍꯣꯠꯅꯔꯤ꯫ ꯑꯗꯨꯗ ꯅꯝꯕꯤꯅꯕ, ꯅꯝꯊꯅꯕ꯫ ꯏꯆꯤꯟ ꯏꯅꯥꯎ ꯂꯩꯔꯤꯕ ꯃꯌꯥꯝꯁꯦ ꯃꯣꯔꯦꯜ ꯗꯥꯎꯟ ꯇꯧꯍꯟꯒꯅꯨ꯫ ꯅꯣꯡꯃ ꯅꯣꯡꯃꯒꯤ ꯑꯩꯈꯣꯏꯒꯤ ꯃꯤ ꯁꯤꯔꯛꯑꯦ꯫ ꯅꯥꯔꯀꯣ ꯇꯦꯔꯣꯔꯤꯖꯝ ꯀꯥꯡꯕꯨꯅ ꯍꯥꯠꯄꯗꯒꯤ, ꯈꯪꯉꯕ? ꯍꯧꯖꯤꯛ ꯑꯩꯈꯣꯏ ꯂꯣꯏꯔꯛꯄ ꯌꯥꯕꯒꯤ ꯆꯥꯟꯁꯦꯁꯅꯦ ꯂꯩꯔꯛꯏꯁꯦ, ꯈꯪꯉꯕ? ꯑꯗꯨꯗ ꯃꯌꯥꯝꯁꯤꯅ ꯁꯞꯄꯣꯔꯠ ꯇꯧꯕꯤꯗꯅ, ꯑꯗꯩꯗꯤ ꯀꯩꯅꯣ ꯇꯧꯕꯤꯗꯅ ꯇꯧ, ꯏꯔꯥꯡ ꯍꯧꯈ꯭ꯔꯦ, ꯅꯨꯃꯤꯠ ꯅꯤꯅꯤꯗ ꯂꯣꯏꯈ꯭ꯔꯦ, ꯑꯗꯨꯒꯤ ꯋꯥꯈꯜꯗꯣ ꯂꯩꯈ꯭ꯔꯦꯕ꯫ ꯍꯣꯔꯦꯟ ꯁꯣꯝꯅ ꯄꯣꯛꯏꯕ ꯏꯆꯥꯗꯣ ꯀꯩꯅꯣꯝꯃ ꯍꯪꯁꯦꯕ, ꯋꯥꯍꯪ ꯈꯨꯗꯤꯡꯃꯛ ꯍꯪꯁꯦ, "ꯀꯨꯀꯤꯁꯦ ꯅꯨꯡꯁꯤꯕ꯭ꯔꯥꯅ?" ꯀꯔꯤ ꯍꯥꯏꯔꯛꯀꯦ ꯌꯦꯡꯉꯨꯅꯦ ꯁꯣꯝꯒꯤ ꯏꯆꯥꯗꯨꯅ, ꯈꯪꯕ? ꯁ꯭ꯀꯨꯜ ꯀꯥꯔꯤꯕ ꯑꯉꯥꯡꯗꯨꯅꯅꯦ ꯀꯔꯤ ꯍꯥꯏꯔꯛ, ꯀꯨꯀꯤꯁꯦ ꯅꯨꯡꯁꯤꯕ꯭ꯔꯣ? ꯅꯨꯡꯁꯤꯗꯦ! ꯃꯣꯏꯗꯤ ꯆꯨꯝꯅ ꯍꯥꯠꯀꯗꯕꯅꯤ, ꯊꯥꯡꯅ ꯃꯈꯨꯠꯇꯣ ꯂꯟꯊꯠꯀꯗꯕꯅꯤ꯫ ꯑꯦ, ꯃꯥ ꯊꯥꯡ ꯅꯠꯇꯦ, ꯃꯉꯛꯇꯣ ꯂꯦꯟꯒꯗꯕꯅꯦ ꯍꯥꯏꯒꯗꯕꯅꯦ꯫ ꯃꯉꯛꯇꯣ ꯂꯦꯟꯒꯗꯕꯅꯤ, ꯃꯣꯏꯗꯤ ꯆꯕꯠ ꯆꯕꯠ ꯂꯥꯎꯅ ꯀꯛꯊꯠꯀꯗꯕꯅꯤ ꯃꯣꯏꯗꯤ꯫ ꯂꯥꯏꯔꯤꯛ ꯇꯝꯃꯤꯕ ꯏꯆꯤꯟ ꯏꯅꯥꯎ A two Z ꯂꯩꯔꯤꯕ ꯃꯌꯥꯝꯁꯤꯗ ꯑꯉꯥꯡ ꯃꯆꯥꯗ ꯍꯪꯉꯣꯕ, "ꯀꯨꯀꯤ ꯀꯃꯥꯏꯅ ꯇꯧꯕꯅꯣ?" ꯃꯣꯏꯁꯦ ꯍꯥꯠꯇꯣꯛꯑ ꯃꯉꯛꯁꯝꯗꯣ ꯀꯛꯑ ꯐꯗꯧꯅꯤ꯫ ꯑꯉꯥꯡꯁꯤꯡꯗꯨꯒꯤ ꯊꯃꯣꯏꯗꯣ ꯑꯗꯨ ꯍꯥꯟꯅ ꯈꯟꯕꯤꯌꯣꯕ, ꯈꯪꯉꯕ? ꯑꯩ ꯄꯨꯡꯉꯥꯡꯅ ꯉꯥꯡꯕ ꯅꯠꯇꯦ, ꯄꯨꯡꯍꯥꯏ ꯍꯥꯏꯕ ꯅꯠꯇꯦ, ꯃꯌꯥꯝꯒꯤ ꯏꯟꯇꯔꯦꯁ, ꯃꯌꯥꯝꯒꯤ ꯗꯤꯄꯦꯟ ꯇꯧꯕꯅꯤ꯫ ꯑꯁꯤ ꯃꯃꯥ ꯂꯩꯕꯥꯛꯀꯤꯅꯦꯅ ꯀꯞꯄꯒ ꯊꯣꯛꯂꯛꯑꯒ ꯃꯃꯥꯗꯒꯤ ꯈꯣꯏꯔꯝꯃꯒ ꯊꯣꯛꯂꯛꯏꯗꯣ, ꯑꯗꯨꯗꯣ ꯍꯥꯟꯅ ꯈꯜꯂꯣꯕ, ꯈꯪꯉꯕ? ꯁꯤꯗ ꯃꯃꯥ ꯂꯩꯕꯥꯛ ꯅꯤꯡꯕ ꯃꯌꯥꯝꯗꯣ ꯅꯈꯣꯏꯅ ꯁꯤꯊꯔꯒ ꯑꯗꯨ ꯂꯩꯔꯤ ꯃꯌꯥꯝꯗꯣ ꯊꯣꯛꯂꯛꯑꯒꯅꯦ, ꯊꯦꯡꯅꯧ ꯂꯥꯛꯑꯣ, ꯍꯧꯖꯤꯛ ꯌꯦꯡꯁꯤꯅꯦ꯫ ꯑꯩꯈꯣꯏ ꯏꯔꯥꯡ ꯐꯠꯇ꯭ꯔꯤꯕ ꯍꯧꯖꯤꯛ, ꯈꯪꯕ? ꯁꯤꯆꯨꯋꯦꯁꯟ ꯑꯗꯨꯝ ꯂꯨꯔꯤꯕꯅꯦ, ꯈꯪꯕ? ꯃꯅꯤꯄꯨꯔ ꯏꯃꯥꯒꯤ ꯂꯃꯥꯏꯗ ꯂꯩꯕ ꯅꯠꯇ꯭ꯔꯣ? ꯅꯨꯃꯤꯠ 5ꯅꯤ ꯃꯩ ꯃꯝꯃꯀꯥꯟꯗ ꯅꯈꯣꯏ ꯀꯞꯀꯅꯦꯕ꯫ ꯀꯩꯒꯤꯅꯣ ꯃꯩ ꯃꯨꯊꯠꯂꯤꯁꯦ? ꯃꯣꯕꯥꯏꯜ ꯆꯥꯔꯖ ꯇꯧꯕ ꯌꯥꯗ꯭ꯔꯦ, ꯁꯣꯁꯦꯜ ꯃꯦꯗꯤꯌꯥꯗ ꯑꯗꯨ ꯇꯧꯕ ꯌꯥꯗ꯭ꯔꯦ, ꯑꯗꯥ ꯇꯧꯕ ꯌꯥꯗ꯭ꯔꯦ, ꯑꯗꯨ ꯇꯧꯕ ꯌꯥꯗ꯭ꯔꯦꯅ, ꯈꯪꯉꯕ? ꯏꯟꯗꯤꯌꯥ ꯒꯚꯔꯟꯃꯦꯟꯠꯅ ꯅꯈꯣꯏꯗ, ꯑꯩꯈꯣꯏꯗ ꯍꯤꯝꯃꯠ ꯄꯤꯕꯤꯔꯕꯣ? ꯍꯥꯠꯇꯣꯛꯎ, ꯃꯣꯏꯁꯦ ꯂꯣꯏꯁꯤꯟꯒꯗꯧꯕꯅꯦꯅ ꯄꯤꯕꯤꯔꯕꯣ? ꯉꯁꯤ ꯑꯩꯈꯣꯏꯅ ꯃꯅꯤꯄꯨꯔꯗꯗꯤ ꯑꯗꯨ ꯇꯥꯏ꯫ ꯑꯗꯨꯅ ꯑꯃꯒꯤꯁꯨ ꯃꯤꯆꯪ ꯆꯪꯉꯣꯏ, ꯑꯃꯒꯤꯁꯨ ꯗꯤꯄꯦꯟ ꯇꯧꯔꯣꯏ꯫ ꯃꯣꯗꯤ, ꯃꯣꯗꯤ, ꯃꯣꯗꯤ ꯍꯥꯏꯅ ꯁꯨꯝ ꯂꯥꯎꯔꯕꯩ ꯀꯩꯝ ꯗꯔꯀꯥꯔ ꯑꯣꯏꯗꯦꯕ, ꯈꯪꯉꯕ? ꯑꯩꯈꯣꯏ ꯃꯁꯦꯟꯒꯤ ꯃꯔꯛꯇ ꯀꯩꯅꯣ ꯍꯥꯏꯀꯥꯟꯗ ꯀꯩꯅꯣ ꯑꯃ ꯌꯥꯎꯔꯤꯕ, ꯈꯪꯉꯕ? ꯁꯤꯁꯤꯗꯅꯦꯕ ꯃꯌꯥꯝꯁꯤꯅ ꯋꯥꯔꯤꯁꯦ, ꯈꯪꯉꯕ? ꯑꯩꯈꯣꯏ ꯃꯌꯥꯝ ꯑꯃ ꯋꯥꯈꯜꯁꯦ ꯌꯥꯝꯅ ꯁꯦꯟꯇ꯭ꯔꯦꯂꯥꯏꯁ ꯑꯣꯏꯔꯦ ꯈꯟꯊꯕ ꯗꯔꯀꯥꯔ ꯑꯣꯏ꯫ ꯁꯤꯒꯤ ꯃꯇꯨꯡ ꯏꯟꯅ ꯂꯥꯟ ꯇꯧꯕ ꯗꯔꯀꯥꯔ ꯑꯣꯏ꯫ ꯑꯩꯈꯣꯏꯒꯤ ꯃꯅꯤꯄꯨꯔꯗ ꯂꯩꯔꯤ, ꯍꯣꯏ, ꯉꯔꯥꯡ ꯅꯍꯥꯟꯁꯨ ꯑꯃꯨꯛ ꯐꯣꯡꯉ ꯆꯠꯂꯤ, ꯑꯗꯨ ꯇꯧꯔ ꯆꯠꯂꯤ, ꯅꯣꯡꯃꯩ ꯄꯥꯏꯔ ꯆꯠꯂꯤ, ꯑꯗꯨ ꯇꯧꯔ ꯆꯠꯂꯤ꯫ ꯃꯃꯤꯠꯇ ꯅꯨꯡꯉꯥꯏꯔꯝꯗꯕ ꯌꯥꯏ, ꯀꯤꯔꯝꯕ ꯌꯥꯏꯀꯣ꯫ ꯈꯪꯉꯕ? ꯌꯨꯝꯗ ꯇꯨꯝꯃꯒ, "ꯑꯁ, ꯃꯅꯤꯄꯨꯔꯁꯦ ꯌꯥꯝ ꯁꯥꯏꯍꯦ" ꯀꯥꯏꯅ ꯍꯥꯏꯗꯣ, ꯈꯪꯉꯕ? ꯆꯨꯔꯆꯥꯟꯄꯨꯔꯗ ꯆꯠꯂꯒ ꯍꯧꯖꯤꯛ ꯌꯦꯡꯉꯨꯁꯣ, ꯍꯧꯖꯤꯛ ꯁꯤꯆꯨꯋꯦꯁꯟꯁꯤꯗ ꯀꯔꯝꯕ ꯃꯐꯝꯗ ꯂꯩꯒꯦꯅ꯫ ꯁꯣꯝ ꯃꯅꯤꯄꯨꯔꯗ ꯍꯤꯡꯕ ꯄꯥꯝꯗ꯭ꯔꯒꯗꯤ ꯆꯠꯄꯤꯔꯣ꯫ ꯅꯪꯅ ꯉꯁꯤ ꯆꯠꯄ ꯉꯝꯃꯤꯕ, ꯑꯗꯩꯗꯤ ꯅꯪꯅ ꯅꯈꯣꯡ ꯊꯥꯡꯕ ꯉꯝꯃꯤꯗꯣ ꯀꯗꯥꯏꯗꯩꯅꯣꯕ? ꯑꯩꯈꯣꯏꯅ ꯍꯪꯅꯤꯡꯉꯤꯁꯦ, ꯈꯪꯉꯕ? ꯅꯪ ꯉꯁꯤ ꯆꯠꯄ ꯉꯝꯃꯤꯕ, ꯅꯪ ꯅꯈꯣꯡ ꯊꯥꯡ ꯉꯝꯃꯤꯗꯣ ꯀꯗꯥꯏꯗꯩꯅꯣꯕ, ꯈꯪꯉꯕ? ꯂꯩꯔꯤꯕ ꯑꯔꯥꯝꯕꯥꯏ ꯇꯦꯡꯒꯣꯟ ꯇꯦꯡꯒꯣꯟꯁꯤꯗ ꯁꯤꯊꯔꯤꯁꯦ ꯀꯩꯒꯤꯅꯣꯕ, ꯈꯪꯉꯕ? ꯅꯣꯏ ꯃꯌꯥꯝꯁꯤꯗ ꯑꯩꯈꯣꯏꯅ ꯌꯥꯝ ꯅꯣꯛꯅꯤꯡꯉꯤꯁꯦ ꯀꯩꯒꯤꯅꯣ? ꯑꯔꯥꯝꯕꯥꯏ ꯇꯦꯡꯒꯣꯟꯁꯦ ꯀꯩꯒꯤꯅꯣꯕ ꯅꯣꯏ ꯁꯤꯊꯔꯤꯁꯦ? ꯍꯥ? ꯂꯩꯔꯛꯇꯗꯤ ꯌꯨ ꯊꯛꯆꯜꯂ ꯂꯥꯛꯑꯅꯤ, ꯑꯗꯨꯒ "ꯑꯁ, ꯑꯔꯥꯝꯕꯥꯏ ꯇꯦꯡꯒꯣꯜ ꯂꯥꯛꯑꯦ", ꯑꯗꯩꯗꯤ ꯅꯣꯡꯃꯩ ꯄꯥꯏꯔ ꯐꯥꯎꯔꯦ꯫ ꯑꯗꯣ ꯅꯪꯁꯨ ꯐꯨꯔꯤꯠ ꯂꯤꯠꯂ ꯆꯠꯂꯣ, ꯅꯣꯡꯃꯇ ꯌꯥꯎꯒꯦꯅ ꯍꯥꯏꯔꯨꯆꯣ, ꯈꯪꯉꯕ? ꯅꯣꯏ ꯃꯌꯥꯝꯅ ꯊꯣꯛꯍꯟꯕ ꯅꯠꯇ꯭ꯔꯣ ꯑꯗꯣ, ꯈꯪꯉꯕ? ꯅꯪꯒꯤ ꯏ ꯃꯔꯤꯅꯤ, ꯅꯪꯒꯤ ꯅꯁꯥꯗ ꯊꯣꯛꯏꯕ ꯏꯗꯣ ꯆꯞ ꯃꯥꯟꯅꯩꯌꯦꯕ, ꯈꯪꯉꯕ? ꯑꯗꯨꯒ ꯑꯩꯈꯣꯏ ꯃꯌꯥꯝ ꯁꯤꯊꯅꯗꯅ, ꯑꯩꯈꯣꯏ ꯃꯌꯥꯝ ꯀꯥ ꯃꯅꯨꯡꯗ ꯆꯪꯉꯒ ꯇꯣꯛꯁꯤ ꯀꯥꯟꯗꯦ, ꯋꯥ ꯌꯥꯝ ꯉꯥꯡꯅꯤꯡꯗꯦ, ꯈꯪꯉꯕ? ꯑꯁꯦꯡꯕꯩꯗꯤ ꯃꯝꯍꯤꯌꯣꯝꯅ ꯃꯇꯝ ꯈꯨꯗꯤꯡꯃꯛꯇ ꯐꯠꯇꯕꯗꯤ ꯑꯝꯇ ꯍꯥꯏꯔꯣꯏꯀꯣ, ꯑꯐꯕ ꯉꯥꯛꯇꯅꯤ ꯍꯥꯏꯗꯣꯏꯁꯦ꯫ ꯀꯩꯅꯣ ꯍꯥꯏꯀꯥꯟꯗ ꯉꯁꯥꯏꯒꯤ ꯀꯨꯀꯤꯒꯤ ꯍꯦꯔꯣ ꯑꯁꯦꯡꯕꯩꯅꯦ, ꯃꯊꯨꯟꯗ ꯃꯃꯩ ꯌꯥꯎꯗꯕ ꯈꯛꯇꯅꯤ ꯍꯥꯏꯁꯦ꯫ ꯋꯥꯈꯜꯁꯦ ꯈꯤꯇꯪ ꯈꯜꯂꯒꯀꯣ, ꯉꯁꯥꯏꯒꯤ ꯃꯥꯒꯤ ꯃꯃꯥ ꯂꯩꯕꯥꯛ, ꯃꯣꯏ ꯀꯨꯀꯤ ꯂꯦꯟꯅꯦ ꯈꯟꯈ꯭ꯔꯦ, ꯃꯣꯏꯗꯤ ꯀꯨꯀꯤ ꯂꯦꯟꯅꯦꯅ ꯑꯗꯨꯝ ꯆꯠꯈ꯭ꯔꯦꯕ, ꯈꯪꯉꯕ? ꯃꯣꯏꯒꯤ ꯋꯥꯈꯜꯁꯤꯗ ꯈꯤꯖꯤꯛ ꯈꯤꯇꯪ, ꯑꯩꯅ ꯆꯍꯤ ꯆꯨꯞꯄ ꯆꯥꯔꯛꯏꯁꯦ, ꯃꯤꯒꯤ ꯃꯈꯥꯗ ꯁꯩꯗꯥꯡꯉ ꯆꯥꯔꯛꯏꯁꯦ ꯆꯍꯤ ꯀꯌꯥꯅꯣꯅ ꯃꯀꯣꯛꯇꯨꯗ ꯅꯣꯡꯃꯇꯐꯧ ꯈꯟꯗꯦꯕ ꯃꯣꯏꯅ, ꯈꯪꯉꯕ? ꯃꯅꯤꯄꯨꯔ ꯃꯆꯥ ꯃꯌꯥꯝꯁꯤꯅ ꯍꯣꯠꯅꯔꯤꯕ, ꯑꯗꯩꯗꯤ ꯑꯦꯛꯁꯄꯔꯠ ꯖꯔꯅꯦꯂꯤꯁ, ꯑꯗꯩꯗꯤ ꯁꯤꯅ ꯍꯣꯠꯅꯔꯤ ꯃꯌꯥꯝꯁꯦ ꯅꯣꯡꯃꯇ ꯈꯟꯗꯦꯕ, ꯅꯨꯡꯁꯤꯅꯅ ꯂꯩꯁꯤ, ꯐꯖꯅ ꯂꯩꯁꯤ ꯍꯥꯏꯕꯁꯦ꯫ ꯁꯨꯝ ꯁꯨꯝ ꯍꯜꯂꯛꯇ꯭ꯔꯣ? ꯁꯨꯝ ꯁꯨꯝ ꯇꯧꯒꯗ꯭ꯔꯣ? ꯁꯤꯁꯤꯅ ꯃꯤꯑꯣꯏꯕꯒꯤ ꯄꯨꯟꯁꯤꯁꯦ ꯀꯗꯥꯏꯗꯅꯣꯕ ꯆꯠꯇꯣꯏꯁꯦ? ꯑꯗꯨꯒ ꯅꯪꯒꯤ ꯅꯆꯤꯟ ꯅꯅꯥꯎ, ꯅꯪꯒꯤ ꯅꯔꯩꯆꯥꯗꯒꯤ ꯊꯣꯛꯄ, ꯅꯪꯒꯤ ꯏ ꯃꯔꯤꯗꯒꯤ ꯊꯣꯛꯄ ꯃꯃꯥ ꯂꯩꯕꯥꯛꯄꯨ ꯀꯟꯖꯒꯦ, ꯃꯃꯥ ꯂꯩꯕꯥꯛꯄꯨ ꯅꯤꯡꯖꯒꯦ ꯍꯥꯏꯕꯗꯣ, ꯑꯗꯨ ꯁꯤꯗꯅꯕ ꯍꯣꯠꯅꯔꯛꯀꯅꯣꯕ꯫ ꯅꯪ ꯂꯩꯐꯝ ꯊꯣꯛꯄ ꯂꯩꯌꯣ, ꯈꯪꯕ? ꯈꯪꯉꯕ? ꯅꯣꯏ ꯂꯩꯐꯝ ꯊꯣꯛꯄ ꯂꯩꯌꯨ, ꯅꯣꯏ ꯄꯩꯁꯥ ꯇꯥꯟꯐꯝ ꯊꯣꯛꯄ ꯇꯥꯜꯂꯨ, ꯈꯪꯕ? ꯑꯗꯩꯗꯤ ꯅꯨꯡꯉꯥꯏꯐꯝ ꯊꯣꯛꯄ ꯅꯨꯡꯉꯥꯏꯖꯧꯕ ꯅꯣꯏꯒꯤ, ꯈꯪꯉꯕ? ꯍꯌꯦꯡ ꯑꯗꯨꯝ ꯈꯪꯉꯛꯀꯅꯤ, ꯈꯪꯕ? ꯅꯪꯒꯤꯗꯃꯛꯇ ꯏꯃꯥ, ꯅꯪꯅꯅꯦ, ꯂꯥꯏꯅꯤꯡꯊꯧ ꯏꯄꯥ ꯏꯕꯨꯡꯉꯣ ꯐꯅ ꯂꯥꯛꯁꯅꯨ, ꯅꯪꯒꯤ ꯏꯃꯨꯡꯗ ꯐꯅ ꯂꯥꯛꯁꯅꯨ, ꯈꯪꯕ? ꯏꯃꯥꯒꯤꯗꯃꯛꯇꯅꯦ ꯈꯤꯖꯤꯛꯇꯪ ꯑꯣꯏꯔꯁꯨ ꯇꯧꯕꯤꯔꯝꯃꯣꯕ, ꯈꯪꯕ? ꯅꯣꯏꯅ ꯀꯩꯗꯧꯕꯩ ꯇꯧꯗ꯭ꯔꯤꯅꯣ? ꯅꯊꯤꯕꯣꯡ ꯊꯛꯆꯜꯂꯅꯤ, ꯌꯨ ꯊꯛꯆꯜꯂꯅꯤ, ꯉꯁꯥꯏꯗꯩ ꯃꯤꯋꯥ ꯉꯥꯡꯉꯨꯔꯅꯤ, "ꯑꯔꯥꯝꯕꯥꯏ ꯑꯗꯨꯅꯤ, ꯑꯗꯨꯅꯤ, ꯃꯩꯇꯩ ꯂꯣꯟ ꯑꯗꯨꯅꯤ"ꯅ ꯍꯥꯏꯕꯤꯔꯅꯤ꯫ ꯑꯗꯨꯗꯅꯤ ꯂꯣꯏ ꯁꯣꯏꯔꯛꯏꯁꯦ, ꯈꯪꯉꯕ? ꯅꯣꯏ ꯑꯗꯨ ꯋꯥ ꯉꯥꯡꯕꯒꯤ ꯀꯩ ꯗꯔꯀꯥꯔ ꯑꯣꯏꯒꯦꯕ? ꯁꯨꯝ ꯁꯤꯗꯔ ꯁꯤꯗꯔ ꯊꯝꯕꯒꯤ ꯗꯔꯀꯥꯔ ꯑꯣꯏꯒꯦꯕ? ꯉꯁꯤ ꯃꯃꯥꯡꯗ ꯐ꯭ꯔꯟꯠ ꯂꯥꯏꯟꯗ ꯆꯠꯂꯒ ꯊꯦꯡꯅꯔꯤꯕ ꯂꯥꯟ, ꯑꯗꯩꯗꯤ ꯃꯤ ꯊꯤꯔꯛꯏꯕ ꯈꯣꯠꯂꯛꯏꯕ ꯃꯌꯥꯝꯁꯦ ꯅꯁꯥꯅ ꯈꯪꯉꯨ꯫ ꯀꯩꯅꯣ ꯍꯥꯏꯕꯁꯦ, ꯈꯪꯉꯕ? ꯍꯦꯛꯇ ꯉꯥꯡꯕ ꯌꯥꯏ, ꯑꯗꯨ ꯇꯧꯕ ꯌꯥꯏꯅ ꯄꯨꯡꯉꯥꯡ ꯉꯥꯡꯒꯅꯣꯕ, ꯈꯪꯉꯕ? ꯍꯦꯛꯇ ꯍꯩꯔꯕꯅꯤ, ꯈꯪꯉꯕꯅꯤ, ꯑꯩꯈꯣꯏ ꯄꯨꯟꯁꯤꯁꯤꯗ ꯑꯎꯕ ꯉꯥꯛꯇ ꯉꯥꯡꯉꯅꯤ, ꯑꯩꯈꯣꯏ ꯑꯎꯕ ꯏꯃꯥ ꯃꯅꯤꯄꯨꯔꯅꯤ, ꯈꯪꯉꯕ? ꯁꯣꯝꯗ FCIꯒꯤ ꯆꯦꯡ ꯑꯗꯨ ꯂꯥꯛꯇꯦꯅꯦ, ꯑꯝꯇ ꯂꯩ꯫ ꯑꯩꯈꯣꯏ ꯏꯁꯥꯅ ꯃꯦꯔꯤꯠ ꯂꯩꯔꯒꯗꯤ, ꯑꯩꯈꯣꯏ ꯏꯁꯥꯅ ꯍꯩꯖꯔꯒꯗꯤ, ꯍꯣꯔꯦꯟ ꯁꯣꯝꯗ ꯂꯥꯈ 40 ꯄꯣꯔꯣ, ꯅꯪ ꯅꯆꯥꯅꯨꯄꯤꯗꯣ ꯁꯣꯝꯗ ꯀꯩꯅꯣ ꯌꯥꯎꯍꯟꯒꯦ꯫ ꯁꯣꯝꯗ IRBꯗꯗꯤ ꯄꯩꯁꯥ ꯃꯌꯥꯝ ꯄꯤꯈ꯭ꯔꯕꯅꯤꯅ, ꯑꯁꯥꯝꯗ IRB ꯁꯤ ꯑꯩꯉꯣꯟꯗ ꯕ꯭ꯂꯦꯝ ꯇꯧꯔꯛꯀꯅꯨ, ꯈꯪꯕ? ꯁꯤ ꯅꯣꯏꯒꯤ ꯋꯥꯈꯟꯗꯣ ꯂꯣꯏꯅ ꯈꯪꯕꯅꯦ, ꯈꯪꯕ? ꯅꯣꯏꯒꯤ ꯋꯥꯈꯟꯗꯣ ꯂꯣꯏ ꯊꯣꯛꯏꯅꯦ꯫ ꯑꯁꯥꯝꯗ IRB ꯇꯧꯒꯦꯗ, IRBꯁꯦ ꯃꯅꯤꯄꯨꯔꯒꯤ IRBꯔꯕ? ꯍꯥ? ꯅꯣꯏ ꯃꯌꯥꯝꯅ ꯉꯥꯡꯉꯤꯕ, ꯅꯣꯏ ꯃꯌꯥꯝꯅ ꯃꯤꯒꯤ ꯇ꯭ꯔꯦꯅꯤꯡ ꯁꯦꯟꯇꯔ ꯇꯧꯗꯣ, ꯁꯤꯗꯤ ꯁꯦꯟꯇ꯭ꯔꯦꯜ ꯒꯚꯔꯟꯃꯦꯟꯠꯀꯤꯅꯤ꯫ ꯀꯗꯥꯏꯗ ꯇ꯭ꯔꯦꯅꯤꯡ ꯇꯧꯅꯤ? ꯕꯤꯍꯥꯔꯗ ꯇꯧꯒꯦꯔꯥ, ꯑꯗꯩꯗꯤ UPꯗ ꯇꯧꯒꯦꯔꯥ, ꯏꯟꯗꯤꯌꯥꯒꯤ ꯃꯐꯝ ꯈꯨꯗꯤꯡꯃꯛꯇ ꯇꯧꯒꯦꯔꯥ, ꯇꯧꯅꯤꯡꯕ ꯃꯐꯝ ꯇꯧꯕ ꯌꯥꯏ꯫ ꯍꯥ? ꯃꯅꯤꯄꯨꯔ ꯄꯨꯂꯤꯁ ꯅꯠꯇꯦꯕ, ꯁ꯭ꯇꯦꯠ ꯄꯨꯂꯤꯁ ꯅꯠꯇꯦꯕ, ꯈꯪꯉꯕ? ꯆꯠꯇꯣꯏꯅꯤ꯫ ꯑꯁ, ꯁꯣꯝꯗ ꯄꯨꯕ ꯌꯥꯔꯣꯏ, ꯑꯗꯨ ꯇꯧꯕ ꯌꯥꯔꯣꯏ꯫ ꯑꯣꯟ ꯑꯣꯟ ꯆꯥꯟꯅꯕꯩ ꯇꯥꯏꯞꯇ, ꯑꯣꯟ ꯑꯣꯟꯕ ꯅꯨꯡꯉꯥꯏꯕꯩ ꯇꯥꯏꯞꯇ ꯁꯨꯝ ꯇꯧꯍꯟꯕꯗꯨꯗꯤ ꯇꯧꯅꯣꯕ꯫ ꯑꯗꯨꯅꯅꯦ ꯍꯧꯖꯤꯛ ꯐꯖꯗ꯭ꯔꯤꯁꯦ ꯑꯝꯇ꯫ ꯈꯪꯕ? ꯁꯨꯃꯥꯏꯅꯁꯦ, ꯍꯤꯡꯆꯥꯕꯤꯒꯤ ꯇꯥꯏꯞꯇ ꯁꯨꯃꯥꯏꯅ ꯍꯤꯅ ꯍꯅꯤꯡꯒꯣꯡ ꯑꯃ ꯄꯥꯎꯔꯒ, "ꯑꯩꯁꯨ ꯐꯥꯒꯦ, ꯑꯩꯁꯨ ꯐꯥꯒꯦ, ꯑꯩꯁꯨ ꯐꯥꯒꯦ"ꯅ ꯇꯧꯅꯕ ꯉꯥꯛꯇꯅꯦꯕ ꯇꯧꯅꯩꯁꯦ꯫ "ꯑꯩꯁꯨ ꯄꯥꯝꯃꯦ ꯃꯥꯅ ꯅꯨꯡꯉꯥꯏꯕꯗꯣ, ꯑꯩꯁꯨ ꯄꯥꯝꯃꯦ ꯃꯥꯅ ꯍꯩꯕꯗꯣ, ꯑꯩꯁꯨ ꯄꯥꯝꯃꯦ" ꯇꯧꯅꯕ ꯉꯥꯛꯇꯅꯦꯕ ꯑꯁꯦꯡꯕꯗꯤ꯫ ꯀꯔꯤꯝ ꯀꯥꯟꯗꯦ, ꯑꯩꯗꯤ ꯖꯣꯛꯅꯤ, ꯐꯥꯒꯤꯅꯤ, ꯃꯌꯥꯝꯗ ꯑꯁꯦꯡꯕ ꯑꯗꯨꯝ ꯍꯥꯏꯖꯕꯅꯦ, ꯈꯪꯕ? ꯃꯌꯥꯝ ꯁꯥꯎꯕ ꯌꯥꯗꯦ, ꯈꯪꯕ? ꯁꯤꯗ ꯃꯌꯥꯝ ꯋꯥꯔꯧꯕ ꯌꯥꯗꯦ, ꯈꯪꯉꯕ?